Delay is justice denied ꯍꯥꯏꯕꯒꯤ ꯊꯧꯗꯣꯛ ꯊꯣꯛꯂꯕ꯭ꯔꯥ? ꯁ꯭ꯄꯦꯁꯦꯜ ꯀꯣꯔꯠ NDNPS ꯃꯅꯤꯄꯨꯔꯅ ꯆꯍꯤ 2ꯒꯤ ꯃꯃꯥꯡꯗ ꯐꯤꯛꯁ ꯐꯣꯔ ꯖꯖꯃꯦꯟꯠꯒꯤꯗꯃꯛꯇ ꯂꯤꯁ ꯇꯧꯈꯤꯕ ꯌꯥꯎꯅ ꯀꯦꯁ ꯑꯍꯨꯝꯒꯤ ꯖꯖꯃꯦꯟꯠ ꯂꯥꯎꯊꯣꯛꯇ꯭ꯔꯤ ꯍꯥꯏꯕꯒꯤ ꯍꯦꯗꯂꯥꯏꯟꯁ ꯑꯃꯅꯤ ꯑꯣꯖꯥ꯫ ꯃꯁꯤꯗ NDNPSꯀꯤ ꯑꯦꯛꯀꯤ ꯃꯇꯨꯡ ꯏꯟꯅ ꯍꯥꯏꯕ ꯇꯥꯔꯦ, Narcotic Drugs and Psychotropic Substancesꯀ ꯑꯩꯈꯣꯏꯒꯤ ꯑꯦꯛꯁꯤꯒꯤ ꯃꯔꯤ ꯂꯩꯅꯅ ꯀꯦꯁꯁꯤꯡ ꯑꯁꯤ ꯇ꯭ꯔꯥꯌꯦꯜ ꯆꯠꯊꯅꯕꯒꯤꯗꯃꯛꯇ ꯐꯥꯁ ꯇ꯭ꯔꯦꯛ ꯀꯣꯔꯠ ꯑꯩꯈꯣꯏꯒꯤ ꯐꯥꯎꯕ ꯂꯤꯡꯈꯠꯂꯕꯁꯨ, ꯃꯁꯤꯒꯤ ꯃꯃꯥꯡꯗꯒꯤ ꯂꯝꯐꯦꯜ ꯀꯣꯔꯠ ꯀꯝꯄ꯭ꯂꯦꯛꯁꯇ ꯂꯩꯔꯛꯂꯤꯕ ꯁ꯭ꯄꯦꯁꯦꯜ ꯀꯣꯔꯠ NDNPSꯀꯤ ꯃꯅꯤꯄꯨꯔꯗꯗꯤ ꯉꯁꯤꯗꯒꯤ ꯆꯍꯤ 2 ꯍꯦꯟꯕꯒꯤ ꯃꯃꯥꯡꯗ ꯀꯣꯔꯠ ꯑꯁꯤꯅ ꯐꯤꯛꯁ ꯐꯣꯔ ꯖꯖꯃꯦꯟꯠ ꯍꯥꯏꯅ ꯗꯤꯔꯦꯛꯁꯟ ꯄꯤꯈꯤꯕ ꯗ꯭ꯔꯒꯀ ꯃꯔꯤ ꯂꯩꯅꯕ ꯀꯦꯁ ꯑꯍꯨꯝꯒꯤ ꯖꯖꯃꯦꯟꯠ ꯑꯣꯔꯗꯔ ꯉꯁꯤ ꯐꯥꯎꯕ ꯂꯥꯎꯊꯣꯛꯄ ꯊꯦꯡꯅꯗ꯭ꯔꯤ ꯍꯥꯏꯕꯒꯤ ꯋꯥꯐꯝꯅꯤ ꯑꯣꯖꯥ꯫ ꯃꯁꯤꯗꯅꯤ ꯑꯩꯈꯣꯏ ꯃꯅꯤꯄꯨꯔꯗ justice delay is justice denied ꯍꯥꯏꯅ ꯍꯥꯏꯔꯤꯕꯁꯤ ꯑꯣꯖꯥ, ꯃꯁꯤ ꯊꯣꯛꯂꯕ꯭ꯔꯥ ꯍꯥꯏꯕꯒꯤ ꯋꯥꯐꯝ ꯑꯁꯤꯅꯤ ꯑꯣꯖꯥ꯫ ꯑꯔꯣꯏꯕ ꯑꯣꯏꯅ ꯀꯃꯥꯏꯅ ꯊꯝꯕꯤꯅꯤꯡꯉꯤ ꯑꯣꯖꯥ? ꯃꯁꯤ ꯀꯣꯔꯠꯀꯤ ꯊꯕꯛꯇꯗꯤ ꯑꯩꯈꯣꯏꯅ ꯉꯥꯡꯕ ꯍꯥꯏꯕꯁꯤ ꯃꯣꯏꯒꯤ ꯁꯕ ꯖꯨꯗꯥꯏꯁ ꯑꯣꯏꯒ ꯍꯥꯏꯕ ꯂꯩꯕꯅꯦꯕꯀꯣ, ꯑꯗꯩ ꯀꯟꯇꯦꯝ ꯑꯣꯐ ꯀꯣꯔꯠ ꯀꯥꯏꯅ ꯂꯩꯕꯅꯦꯕꯀꯣ꯫ ꯍꯣꯏ, ꯑꯣꯖꯥ꯫ ꯃꯌꯥꯝ ꯑꯃ ꯑꯩꯈꯣꯏꯗꯤ ꯑꯥꯏꯟꯒꯤ ꯃꯤ ꯅꯠꯇꯕꯅꯤꯅ ꯊꯣꯏꯗꯣꯛꯅ ꯈꯪꯗꯦ꯫ ꯑꯗꯨꯕꯨ justice delayed is justice denied ꯍꯥꯏꯕꯁꯤꯗꯤ, ꯍꯟꯗꯛꯇꯁꯨ ꯀꯩ ꯕꯤꯍꯥꯔꯗ ꯅꯨꯄꯥ ꯑꯃ, ꯃꯥꯅ ꯉꯍꯥꯟꯋꯥꯏ ꯀ꯭ꯔꯥꯏꯝ ꯇꯧꯔꯨꯕꯒꯤ, ꯇꯧꯕ ꯀꯥꯟꯗꯨꯗ ꯃꯥꯒꯤ ꯄꯅꯤꯁꯃꯦꯟꯗꯨ ꯂꯥꯛꯑꯀꯥꯟꯗ ꯃꯁꯥꯒꯤ ꯆꯍꯤ 80ꯒ ꯀꯌꯥꯅꯣ ꯁꯨꯔꯝꯕꯗꯒꯤ, ꯍꯣꯏ꯫ ꯑꯩꯈꯣꯏ ꯑꯗꯨꯒ ꯇꯧꯃꯤꯟꯅꯔꯝꯕ ꯈꯔ ꯑꯃꯅ ꯁꯤꯈꯤꯕꯗꯒꯤ ꯂꯩꯈꯤꯗ꯭ꯔꯦꯗꯅꯀꯣ꯫ ꯑꯗꯨꯒꯤ ꯄꯣꯠꯇꯨꯒꯤ ꯋꯥꯅꯤꯗ꯫ ꯑꯗ ꯂꯨꯔꯤꯗꯤ ꯃꯣꯏꯅ ꯍꯧꯖꯤꯛ ꯖꯖꯃꯦꯟ ꯔꯤꯖꯥꯔꯚ ꯇꯧꯈ꯭ꯔꯕ ꯖꯖꯃꯦꯟ ꯂꯥꯎꯊꯣꯛꯇꯕ ꯍꯥꯏꯕꯁꯤꯃꯛꯁꯨ ꯑꯩꯈꯣꯏꯒꯤ ꯋꯥꯍꯪꯗꯤ ꯍꯪꯅꯤꯡꯉꯥꯏ ꯑꯣꯏꯔꯤꯅꯦꯕꯀꯣ꯫ ꯃꯥꯅꯦ꯫ ꯀꯣꯔꯠꯇ ꯃꯥꯒꯤ ꯖꯖꯁꯤꯡꯒꯤ ꯃꯔꯛꯇ ꯃꯗꯨ ꯒꯣꯔꯃꯦꯟꯒꯤ ꯄ꯭ꯔꯦꯁꯔ ꯂꯩꯔꯕ꯭ꯔꯥ, ꯂꯩꯉꯥꯛꯀꯤ ꯄ꯭ꯔꯦꯁꯔ ꯂꯩꯔꯕ꯭ꯔꯥ, ꯃꯗꯨ ꯐ꯭ꯔꯤ ꯑꯦꯟ ꯑꯩꯈꯣꯏ ꯗꯦꯃꯣꯀ꯭ꯔꯦꯁꯤꯒꯤ ꯃꯥꯒꯤ, ꯑꯩꯈꯣꯏꯒꯤ ꯄꯤꯂꯔ ꯃꯔꯤꯒꯤ ꯃꯅꯨꯡꯗ ꯑꯃ ꯑꯣꯏꯔꯤꯕ ꯑꯩꯈꯣꯏꯒꯤ ꯖꯨꯗꯤꯁꯤꯌꯔꯤ ꯁꯤꯁꯇꯦꯝ ꯑꯁꯤꯗꯩꯗ ꯃꯥꯒꯤ ꯄꯋꯥꯔꯁꯤ ꯏꯟꯇꯔꯚꯦꯟ ꯇꯧꯔꯕ꯭ꯔꯥ ꯍꯥꯏꯕꯀꯣ, ꯁꯦꯄꯔꯦꯁꯟ ꯑꯣꯐ ꯄꯋꯥꯔꯁꯤ ꯂꯩꯇ꯭ꯔꯕ꯭ꯔꯥ ꯍꯥꯏꯕꯗꯨ ꯋꯥꯍꯪ ꯊꯣꯛꯂꯛꯏꯅꯦꯕ ꯃꯌꯥꯝꯗꯒꯤ꯫ ꯁꯤ ꯀꯣꯔꯠꯀꯤ ꯂꯩꯔꯤꯕ ꯃꯁꯤꯒꯤ ꯄꯣꯠꯁꯤꯗ ꯑꯩꯈꯣꯏꯅ ꯈꯕꯔꯗ ꯂꯩꯕꯗ ꯂꯤꯒꯦꯜ ꯐ꯭ꯔꯦꯇꯔꯅꯤꯇꯤ ꯍꯥꯏꯇꯥꯔꯦꯀꯣ, ꯁꯤꯅ ꯋꯥꯍꯪꯁꯤ ꯍꯪꯐꯝ ꯊꯣꯛꯑꯦꯕꯀꯣ꯫ ꯃꯔꯝꯗꯤ ꯑꯩꯈꯣꯏꯁꯤ ꯂꯩꯔꯤꯕ ꯑꯩꯈꯣꯏꯒꯤ ꯄꯤꯂꯔꯁꯦ ꯑꯩꯈꯣꯏ ꯃꯁꯤ ꯃꯥꯡꯈ꯭ꯔꯗ꯭ꯔꯥ ꯍꯥꯏꯕꯅꯆꯤꯡꯕ ꯍꯥꯏꯕ ꯃꯌꯥꯝꯁꯤꯡ ꯑꯁꯤ ꯃꯁꯤ ꯍꯪꯐꯝ ꯊꯣꯛꯏ꯫ ꯁꯤꯗ ꯍꯪꯉꯤꯕ ꯄꯣꯠꯁꯤꯗꯤ ꯈꯕꯔꯗ ꯀꯩꯗ ꯄꯥꯎ ꯌꯥꯎꯔꯛꯄꯒꯤ ꯑꯃ ꯇꯧꯕꯒꯤ ꯋꯥꯅꯤ, ꯅꯠꯇꯕꯗ ꯃꯁꯤ ꯂꯤꯒꯦꯜ ꯐ꯭ꯔꯦꯇꯔꯅꯤꯇꯤꯗ ꯂꯩꯔꯤꯕ ꯃꯌꯥꯝꯁꯤꯡ ꯑꯁꯤꯅ ꯃꯁꯤꯒꯤ ꯄꯣꯠꯁꯦ ꯃꯣꯏꯗꯗꯤ ꯃꯗꯨꯒꯤ ꯍꯛꯇꯨ ꯂꯩꯗꯅꯀꯣ꯫ ꯑꯗ ꯑꯩꯈꯣꯏꯅ ꯑꯗꯨ ꯑꯗꯥ ꯇꯧꯔꯨ ꯇꯧꯔꯨꯕ ꯇꯥꯔꯒꯗꯤ, ꯑꯗꯨ ꯇꯧꯕ, ꯑꯗꯨ ꯁꯕꯖꯨꯗꯥꯏꯁ ꯑꯣꯏꯕ, ꯑꯗꯨ ꯑꯗꯥ ꯑꯩꯈꯣꯏ ꯈꯪꯗꯦ, ꯄꯔꯤꯕꯥꯕꯨꯀꯣ, ꯃꯌꯥꯝ ꯑꯃ ꯂꯩꯕꯅꯦꯕꯀꯣ꯫ ꯍꯣꯏ, ꯁꯥꯔ꯫ ꯂꯩꯕꯅꯤꯅ ꯃꯗꯨꯒꯤ ꯃꯔꯝꯗꯨꯗ ꯑꯩꯈꯣꯏ ꯀꯃꯦꯟ ꯄꯤꯕꯁꯨ ꯑꯩꯈꯣꯏꯅ ꯑꯦꯛꯁꯄꯥꯔꯠ ꯅꯠꯇꯕꯅꯤꯅ ꯍꯩꯇꯦ꯫ ꯑꯗꯨꯒ ꯁꯤꯒꯤ ꯄꯣꯠꯁꯤꯗꯗꯤ ꯑꯩꯅ ꯍꯥꯏꯅꯤꯡꯕꯗꯤ ꯂꯤꯒꯦꯜ ꯐ꯭ꯔꯦꯇꯔꯅꯤꯇꯤꯗꯒꯤ ꯃꯥꯒꯤ ꯀꯔꯤ ꯀꯔꯤ ꯃꯥꯒꯤ ꯔꯤꯌꯦꯛꯁꯟ ꯂꯩꯒꯦꯗꯣ, ꯃꯗꯨꯅ ꯍꯦꯟꯅ ꯑꯆꯨꯝꯕ ꯈꯣꯡꯊꯥꯡ ꯑꯣꯏꯒꯅꯤꯅ ꯑꯩꯗꯤ ꯁꯨꯃꯥꯏꯅ ꯊꯝꯅꯤꯡꯉꯤ꯫